ꯉꯁꯤ ꯑꯣꯛꯇꯣꯕꯔꯒꯤ ꯇꯥꯡ 20, ꯂꯩꯕꯥꯛꯄꯣꯛꯄ ꯅꯨꯃꯤꯠꯀꯤ ꯏꯝꯐꯥꯜꯗ ꯐꯣꯡꯕ ꯄꯥꯎꯆꯦ ꯈꯔꯒꯤ ꯍꯦꯗꯂꯥꯏꯟꯁ ꯄꯥꯊꯣꯛꯆꯔꯒꯦ, ꯇꯥꯃꯤꯟꯅꯔꯁꯤ꯫ ꯃꯅꯤꯄꯨꯔ, ꯀꯣꯚꯤꯗ ꯂꯥꯏꯆꯠꯀꯤ ꯀꯝꯃ꯭ꯌꯨꯅꯤꯇꯤ ꯇ꯭ꯔꯥꯟꯁꯃꯤꯁꯟꯒꯤ ꯃꯃꯤ ꯇꯥꯔꯦ, CM꯫ Chief ꯃꯤꯅꯤꯁꯇꯔꯅ ꯅꯨꯃꯤꯠ 10ꯅꯤꯗꯒꯤ 14ꯅꯤ ꯐꯥꯎꯕ ꯂꯣꯛꯗꯥꯎꯟ ꯊꯝꯅꯤꯡꯕꯒꯤ ꯏꯪꯒꯤꯠ ꯄꯤꯈ꯭ꯔꯦ꯫ ꯍꯧꯗꯣꯡꯅ ꯆꯤꯛꯄꯗꯒꯤ ꯃꯤꯑꯣꯏ ꯑꯅꯤ ꯂꯩꯈꯤꯗ꯭ꯔꯦ꯫ ꯃꯄꯥꯟꯗ ꯆꯠꯂꯨꯗꯕ 264 ꯌꯥꯎꯅ ꯃꯤꯑꯣꯏ 315 ꯄꯣꯖꯤꯇꯤꯚ ꯑꯣꯏꯔꯦ꯫ ꯀꯣꯚꯤꯗ-19ꯒꯤ ꯁ꯭ꯇꯦꯠ ꯄꯣꯂꯤꯁꯤ ꯁꯦꯝꯃꯨ ꯍꯥꯏꯗꯨꯅ ꯃꯍꯩꯔꯣꯏ ꯂꯨꯞ ꯇꯔꯨꯛꯅ ꯋꯥꯀꯠ ꯃꯤꯐꯝ ꯐꯝꯈ꯭ꯔꯦ꯫ ꯔꯣꯛ ꯏꯁꯩꯒꯤ ꯁꯛꯅꯥꯏꯔꯕ ꯁꯩꯁꯛꯄ ꯁꯦꯟꯗꯣ ꯌꯥꯎꯅ ꯑꯅꯤ ꯂꯩꯈꯤꯗ꯭ꯔꯦ, ꯄꯨꯟꯅ 118 ꯁꯨꯈ꯭ꯔꯦ꯫ MLA ꯃꯤꯔꯥꯕꯥꯏꯒꯤ ꯁꯦꯀ꯭ꯌꯨꯔꯤꯇꯤ ꯁ꯭ꯇꯥꯐ 13 ꯄꯣꯖꯤꯇꯤꯚ ꯑꯣꯏꯔꯦ꯫ ꯃꯅꯤꯄꯨꯔ ꯄꯨꯂꯤꯁꯀꯤ ꯔꯥꯏꯖꯤꯡ ꯗꯦ ꯄꯥꯡꯊꯣꯛꯈ꯭ꯔꯦ꯫ ꯒꯚꯔꯟꯃꯦꯟꯠ ꯈꯛꯇꯅ ꯗ꯭ꯔꯒꯀꯤ ꯃꯥꯌꯣꯛꯇ ꯆꯠꯊꯔꯤꯕ ꯂꯥꯟ ꯑꯁꯤ ꯃꯥꯏ ꯄꯥꯛꯄ ꯉꯝꯂꯣꯏ, ꯑꯣꯀ꯭ꯔꯝ ꯍꯦꯟꯔꯤ꯫ ꯀꯣꯚꯤꯗ-19, ꯃꯤ ꯃꯤꯂꯤꯌꯟ 1ꯗ ꯄꯣꯖꯤꯇꯤꯚ ꯑꯣꯏꯕꯒꯤ ꯆꯥꯡ ꯃꯅꯤꯄꯨꯔꯅ ꯃꯥꯂꯦꯝꯒꯤ ꯆꯥꯡꯗꯒꯤ ꯍꯦꯜꯂꯤ꯫ ꯄꯥꯋꯔ ꯀꯣꯔꯄꯣꯔꯦꯁꯟ ꯑꯅꯤꯒꯤ ꯑꯦꯛꯖꯤꯀ꯭ꯌꯨꯇꯤꯚ ꯗꯤꯔꯦꯛꯇꯔꯒꯤ ꯐꯝ ꯃꯤ ꯑꯃꯅ ꯄꯨꯂꯞ ꯄꯥꯏꯁꯤꯜꯂꯤꯕꯁꯤ ꯈꯥꯏꯗꯣꯛꯄꯤꯅꯕ ꯑꯄꯤꯜ ꯇꯧꯔꯛꯂꯤ꯫ ꯕꯥꯏ-ꯏꯂꯦꯛꯁꯟ, ꯃꯤꯔꯦꯞ 10ꯅ ꯃꯤꯔꯦꯞ ꯆꯦ ꯄꯤꯁꯤꯟꯈ꯭ꯔꯦ꯫ ꯖꯄꯥꯟ ꯑꯃꯁꯨꯡ ꯚꯤꯌꯦꯠꯅꯥꯝꯅ ꯗꯤꯐꯦꯟꯁꯀꯤ ꯌꯥꯅꯕ ꯄꯣꯔꯛꯈ꯭ꯔꯦ꯫ ꯄ꯭ꯔꯤꯊꯤꯕꯤ ꯄꯨꯝꯕꯒꯤ ꯀꯟꯐꯔꯝ ꯇꯧꯔꯕ ꯀꯣꯚꯤꯗ-19ꯒꯤ ꯀꯦꯁ ꯃꯤꯂꯤꯌꯟ 40 ꯍꯦꯟꯈ꯭ꯔꯦ꯫ ꯕꯂꯥꯅ ꯁ꯭ꯀꯣꯠꯂꯦꯟꯗꯒꯤ ꯔꯦꯟꯖꯔꯁ FCꯒꯤꯗꯃꯛ ꯐꯨꯠꯕꯣꯂꯤꯡ ꯑꯦꯛꯁꯟꯗ ꯍꯜꯂꯛꯂꯦ꯫ ꯔꯥꯖꯁꯊꯥꯟꯅ ꯆꯦꯟꯅꯩꯕꯨ ꯋꯤꯀꯦꯠ 7ꯇ ꯃꯥꯏꯊꯤꯕ ꯄꯤꯈ꯭ꯔꯦ꯫ ꯑꯃꯁꯨꯡ ꯆꯦꯝꯄꯤꯌꯟ ꯃꯣꯍꯥꯃꯗꯟ ꯁ꯭ꯄꯣꯔꯇꯤꯡ ꯀ꯭ꯂꯕ ꯍꯤꯔꯣ ꯑꯥꯏ-ꯂꯤꯒ ꯀ꯭ꯋꯥꯂꯤꯐꯥꯌꯔꯗ ꯃꯥꯏꯊꯤꯕ ꯃꯁꯛ ꯈꯪꯗꯅ ꯀꯦꯝꯄꯦꯟ ꯂꯣꯏꯁꯤꯟꯈ꯭ꯔꯦ꯫ Thank you.